ꯁꯤꯅ ꯑꯩꯅ ꯁꯤꯖꯤꯟꯅꯕ ꯑꯗꯨꯝ ꯂꯥꯏꯔꯤꯛ ꯄꯥꯀꯥꯟꯗ ꯁꯤꯖꯤꯟꯅꯕ ꯇ꯭ꯔꯤꯛꯁ ꯈꯔꯅꯤ. ꯇ꯭ꯔꯤꯛꯁ ꯑꯗꯨꯝ ꯑꯇꯩꯁꯨ ꯈꯔꯗꯤ ꯂꯩ. ꯑꯗꯨꯝ ꯑꯩ ꯑꯗꯨꯝ ꯇꯞ ꯇꯞ ꯊꯥꯒꯠꯆꯔꯛꯀꯦ. ꯑꯩ ꯑꯗꯨꯝ ꯃꯁꯤ ꯃꯥꯕꯨ ꯋꯥꯕ ꯍꯥꯏꯇꯥꯔꯦ. ꯑꯗꯨꯝ ꯇ꯭ꯔꯤꯛ ꯁꯤꯖꯤꯟꯅꯕꯅꯤꯗ ꯈꯔ ꯇꯣꯏꯅ ꯍꯪꯒꯟꯕꯁꯤꯡꯁꯦ. ꯑꯗꯣ ꯌꯦꯡꯕꯤꯌꯨ. ꯏꯟ ꯗꯤꯁ ꯚꯤꯂꯦꯖ ꯁꯤꯚꯤꯂꯥꯏꯖꯦꯁꯟ ꯔꯤꯚꯤꯖꯟꯅꯦ. ꯔꯤꯛ ꯇ꯭ꯔꯤꯛꯁ ꯁꯤꯗ ꯃꯔꯨꯑꯣꯏꯅ ꯀꯥꯏꯗ ꯂꯩꯕꯅꯣ ꯍꯪꯉꯦꯕ ꯃꯐꯝꯁꯤꯡꯁꯦ. ꯁꯥꯎꯠꯇ ꯀꯔꯤ ꯂꯩ, ꯏꯁꯇ, ꯋꯦꯁꯇ, ꯅꯣꯔꯠꯇ ꯀꯔꯤ ꯂꯩꯅ ꯍꯪꯉꯦꯕꯀꯣ. ꯑꯗꯨꯅ ꯁꯤꯗ MADS ꯃꯦꯠꯁꯀ ꯆꯥꯟꯅꯍꯜꯂꯤꯁꯤ NEWS ꯅ꯭ꯌꯨꯁꯀ ꯆꯥꯟꯅꯍꯟꯕꯤꯔꯣꯕꯀꯣ. ꯃꯟꯗꯥ ꯍꯥꯏꯅꯦꯕ ꯑꯦꯝꯁꯤꯅ ꯀꯗꯥꯏꯗ ꯂꯩꯌꯦꯕ ꯍꯥꯏꯁꯤ ꯃꯥꯁꯤ ꯈ꯭ꯋꯥꯏ ꯅꯣꯔꯠꯇ. ꯏꯟꯗꯁ ꯚꯤꯂꯦꯖ ꯁꯤꯚꯤꯂꯥꯏꯖꯦꯁꯟꯒꯤ ꯀꯗꯥꯏꯗ ꯂꯩꯌꯦꯕ, ꯅꯣꯔꯠꯇ. ꯑꯗ ꯑꯂꯝꯒꯤꯔꯄꯨꯔꯁꯤꯅ ꯀꯥꯏꯗ ꯂꯩ ꯍꯥꯏꯕ, ꯏꯁꯇ ꯂꯩꯌꯦꯕ ꯏ ꯃꯄꯥꯗꯣꯀꯣ. ꯑꯗꯨꯅ ꯗꯤꯁꯦ ꯗꯩꯃꯥꯕꯥꯗ ꯍꯥꯏꯕ, ꯉꯁꯥꯏ ꯗꯩꯃꯥꯕꯥꯗ ꯍꯥꯏꯕ ꯑꯃ ꯌꯥꯎꯈꯤꯕꯗꯣ ꯃꯁꯤꯅ ꯁꯥꯎꯠ ꯊꯪꯕ ꯁꯥꯏꯠꯇ ꯂꯩꯕꯀꯣ. ꯑꯗꯨꯒ ꯋꯦꯁ ꯊꯪꯕ ꯁꯥꯏꯠꯇꯅ, ꯋꯦꯁꯇꯔꯟ ꯁꯥꯏꯠꯇꯅ ꯀꯩ ꯂꯩꯕ, ꯁꯨꯠꯀꯥ ꯆꯤꯟꯗ꯭ꯔ ꯀꯧꯋꯦꯕ. ꯑꯗꯨꯅ ꯑꯩꯅ ꯀ꯭ꯔꯣꯁ ꯆꯤꯡꯖꯔꯤꯁꯦ ꯗꯤꯒ ꯑꯦꯁꯀ WH ꯀ ꯀ꯭ꯔꯣꯁ ꯆꯤꯡꯉꯤꯁꯦ ꯗꯤꯒ ꯑꯦꯁꯀ ꯑꯣꯟꯊꯣꯛꯅꯧ ꯍꯥꯏꯅꯦꯕ, WAS ꯀ ꯑꯣꯟꯊꯣꯛꯅꯒꯗꯕ. ꯍꯥꯏꯕꯗꯤ ꯋꯦꯁꯇꯅ ꯑꯦꯁ ꯁꯨꯠꯀꯥ ꯆꯤꯟꯗ꯭ꯔ ꯂꯩꯒꯗꯕ, ꯗꯤ ꯃꯄꯥꯗꯅ ꯁꯥꯎꯠꯇꯅ ꯗꯩꯃꯥꯕꯥꯗ ꯂꯩꯒꯗꯕ, ꯁꯨꯃꯥꯏꯅꯀꯣ. ꯅꯝꯕꯔ 2ꯗ ꯉꯁꯥꯏ ꯑꯩꯅ ꯍꯥꯏꯕ ꯂꯣꯒꯣꯗꯣ ꯍꯥꯏꯁꯦ, ꯂꯣꯒꯣꯗꯣ ꯁꯨꯔꯒꯤꯅꯤ ꯍꯥꯏꯕꯗꯤ ꯒꯨꯖꯔꯥꯠꯇ ꯂꯣꯒꯣꯗꯣꯁꯤ ꯂꯣꯏꯅꯃꯛ ꯂꯣꯒꯣꯗꯣ ꯍꯥꯏꯕꯁꯤ ꯌꯥꯎꯔꯤꯁꯤꯡꯁꯤ ꯒꯨꯖꯔꯥꯠꯇ ꯂꯩꯕ ꯉꯥꯛꯇꯅꯦꯕ. ꯂꯣꯅ ꯂꯣꯊꯥꯜ, ꯒꯣꯅ ꯒꯨꯖꯔꯥꯠ ꯍꯥꯏꯔꯒ, ꯗꯣꯅ ꯗꯣꯂꯥꯚꯤꯔꯥ, ꯁꯨꯔꯅ ꯀꯔꯤ, ꯁꯨꯔ ꯀꯣꯇꯥꯗ. ꯃꯣꯏꯁꯤ ꯀꯥꯏꯗ ꯂꯣꯏ ꯂꯩꯕ, ꯒꯨꯖꯔꯥꯠꯇ ꯂꯩꯕ ꯑꯍꯨꯝꯅꯦꯕ. ꯁꯥꯏꯠ ꯑꯍꯨꯝ, ꯂꯣꯊꯥꯜꯅꯦ, ꯗꯣꯂꯥꯚꯤꯔꯥꯅꯦ, ꯁꯨꯔ ꯀꯣꯇꯥꯗꯅꯦ. ꯁꯨꯔ ꯀꯣꯇꯥꯗꯁꯤ ꯉꯁꯥꯏ ꯌꯥꯎꯈ꯭ꯔꯦꯀꯣ, ꯒꯨꯖꯔꯥꯠꯇ ꯂꯩ ꯍꯥꯏꯅ. ꯑꯗꯣ ꯗꯣꯂꯥꯚꯤꯔꯥꯁꯤꯅ ꯋꯥꯇꯔ ꯃꯦꯅꯦꯖꯃꯦꯟꯗ ꯌꯥꯎꯈꯤꯕꯗꯣ. ꯂꯣꯊꯥꯜꯁꯤꯅ ꯑꯩꯈꯣꯏ ꯗꯣꯛ ꯌꯥꯔꯗ ꯑꯗꯒꯤ ꯄꯣꯔꯠ ꯀꯥꯏꯅ ꯌꯥꯎꯈꯤꯕꯗꯣꯀꯣ. ꯑꯗꯨꯒ ꯅꯝꯕꯔ 3ꯗꯅ ꯀꯂꯤꯔꯥꯖꯥꯅ ꯄꯣꯠꯇꯨ ꯄꯨꯈ꯭ꯔꯦ ꯍꯥꯏꯕꯅꯦꯕꯀꯣ. ꯑꯗꯨꯅ ꯀꯂꯤ ꯔꯥꯖꯥ ꯍꯥꯏꯁꯤꯗ ꯈꯪꯅꯤꯡꯉꯤꯁꯤ, ꯀꯂꯤꯅ ꯀꯂꯤꯕꯪꯒꯟ, ꯔꯥꯖꯥꯅ ꯔꯥꯖꯁꯊꯥꯟ ꯍꯥꯏꯕ. ꯄꯣꯠ ꯍꯥꯏꯅ ꯄꯣꯠꯇ꯭ꯔꯤꯒꯤꯗꯃꯛꯇ ꯐꯥꯎꯋꯦꯕ ꯀꯂꯤꯕꯪꯒꯟꯁꯦ, ꯉꯁꯥꯏ ꯌꯥꯎꯈ꯭ꯔꯦꯀꯣ. ꯑꯗꯨꯅ ꯆꯦ ꯃꯟꯗꯥ ꯍꯥꯏꯅ ꯑꯃꯁꯨ ꯑꯩꯅ ꯅꯤꯡꯁꯤꯡꯖꯩꯕ. ꯆꯦ ꯃꯟꯗꯥ ꯍꯥꯏꯕꯗꯤ ꯆꯦꯅꯥꯕ ꯔꯤꯚꯔꯁꯦ ꯀꯔꯝꯕ ꯁꯥꯏꯠꯇ, ꯆꯦꯅꯥꯕ ꯔꯤꯚꯔꯒꯤ ꯃꯅꯥꯛꯇ ꯀꯔꯤ ꯁꯥꯏꯠ ꯂꯩꯕꯗ ꯃꯟꯗꯥ ꯍꯥꯏꯅ ꯂꯩꯌꯦꯕ. ꯃꯟꯗꯥ ꯍꯥꯏꯗꯤ ꯅꯣꯔꯗꯔꯟ ꯃꯣꯁ ꯁꯥꯏꯠꯇ ꯂꯩꯕꯗꯣ. ꯃꯊꯪꯗ 5ꯇ ꯍꯥꯏꯁꯤꯅ ꯋꯥꯗꯣ ꯍꯥꯏꯒꯦ ꯍꯥꯏꯕ. ꯋꯥꯗꯣ ꯍꯥꯏꯒꯦ, ꯋꯥꯅ ꯋꯥꯇꯔ ꯀꯟꯖꯔꯚꯦꯁꯟ, ꯗꯣꯅ ꯗꯣꯂꯥꯚꯤꯔꯥ ꯍꯥꯏꯕ. ꯋꯥꯗꯣ ꯍꯥꯏꯒꯦ ꯅꯤꯡꯁꯤꯡꯕ ꯋꯥꯅꯤ ꯑꯩꯅ ꯀꯥꯎꯗꯅꯕꯀꯣ. ꯅꯝꯕꯔ 6 ꯃꯊꯛꯇ ꯏꯔꯤꯁꯤꯅ ꯁꯤꯇꯥꯗꯦꯜ ꯆꯟꯗ꯭ꯔꯦꯕꯀꯣ. ꯆꯟꯍꯨꯗꯥꯔꯣꯗꯣꯗ ꯑꯩꯅ ꯆꯟꯗ꯭ꯔꯦꯅ ꯅꯤꯡꯁꯤꯡꯕ ꯋꯥꯅꯤ. ꯆꯟꯍꯨꯗꯥꯔꯣꯁꯦ ꯀꯩꯅ ꯅꯤꯡꯁꯤꯡꯕ ꯑꯩꯅ ꯆꯟꯗ꯭ꯔꯦ ꯍꯥꯏꯅ. ꯁꯤꯇꯥꯗꯦꯜꯗꯣ ꯆꯟꯗ꯭ꯔꯦꯕ, ꯆꯟꯍꯨꯗꯥꯔꯣꯗ ꯁꯤꯇꯥꯗꯦꯜ ꯆꯟꯗ꯭ꯔꯦ. ꯑꯗꯨꯅ ꯆꯟꯍꯨꯗꯥꯔꯣꯁꯦ ꯀꯩꯒꯤꯗꯃꯛꯇ ꯐꯥꯎꯋꯦꯕ, ꯁꯤꯇꯥꯗꯦꯜ ꯌꯥꯎꯗꯕꯒꯤ. ꯋꯤꯗꯥꯎꯠ ꯁꯤꯇꯥꯗꯦꯜ, ꯗ ꯁꯥꯏꯠ ꯋꯤꯗꯥꯎꯠ ꯁꯤꯇꯥꯗꯦꯜ. ꯀꯃꯥꯏꯅ ꯅꯤꯡꯁꯤꯡꯕ ꯌꯥꯏꯕ, ꯆꯟꯍꯨꯗꯥꯔꯣꯗ ꯁꯤꯇꯥꯗꯦꯜ ꯆꯟꯗ꯭ꯔꯦ, ꯁꯨꯃꯥꯏꯅ. ꯑꯗꯨꯝ ꯀꯣꯏꯁꯟ ꯑꯃꯅꯤ ꯇꯧꯔꯁꯨ ꯈꯨꯝꯕ ꯉꯝꯅꯤ ꯌꯥꯔꯦꯗꯅ ꯑꯦꯛꯖꯥꯝꯗ. ꯁꯤꯁꯤ ꯃꯥꯔꯛ 2-2ꯅꯤ ꯀꯣꯏꯁꯟ ꯑꯃꯗ. ꯃꯥꯔꯛ 2ꯒ ꯐꯪꯕ ꯍꯥꯏꯁꯦ ꯑꯗꯨꯗꯤ ꯐꯖꯅ ꯀꯥꯞꯈ꯭ꯔꯗꯕꯅꯤ. ꯃꯥꯔꯛ 2ꯒ ꯍꯦꯟꯕꯗ ꯃꯥꯔꯛ 2 ꯋꯥꯠꯄ ꯂꯩꯍꯧꯕ, 1 ꯋꯥꯠꯄ ꯂꯩꯍꯧꯕ, ꯑꯗꯒꯤ 0.5 ꯋꯥꯠꯄ ꯂꯩꯍꯧꯕ, 0.25 ꯋꯥꯠꯄ ꯂꯩꯍꯧꯕ ꯃꯌꯥꯝ ꯌꯥꯎꯔꯤꯅꯤ. ꯑꯗꯨꯅ ꯑꯩ ꯊꯥꯒꯠꯆꯕ ꯋꯥꯅꯤ. ꯁꯣꯏꯈꯤꯕ ꯌꯥꯎꯔꯁꯨ ꯉꯥꯛꯄꯤꯒꯅꯤꯀꯣ. ꯊꯦꯡꯛ ꯌꯨ. ꯁ꯭ꯋꯥꯏꯗ ꯂꯣꯏꯁꯤꯟꯖꯔꯒꯦ. ꯑꯩ ꯑꯗꯨꯝ ꯃꯊꯪ ꯊꯥꯒꯠꯆꯔꯛꯀꯦ. ꯄꯣꯂꯤꯇꯤꯁꯨ, ꯑꯗꯩ ꯖꯤꯑꯣꯒ꯭ꯔꯥꯐꯤꯁꯨ, ꯍꯤꯁꯇ꯭ꯔꯤ ꯃꯊꯪ ꯂꯣꯏ ꯊꯥꯒꯠꯆꯔꯛꯀꯦ. ꯇ꯭ꯔꯤꯛ ꯀꯩꯀꯥ ꯑꯗꯨꯝ ꯁꯦꯝꯖꯕꯗꯣ ꯑꯗꯨ ꯁꯨꯝ ꯊꯥꯒꯠꯆꯔꯛꯀꯦ.